ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯆꯤꯇ꯭ꯔꯥ ꯔꯥꯅꯤꯅ ꯈꯨꯔꯨꯝꯖꯔꯤ꯫ ꯍꯧꯖꯤꯛ ꯄꯨꯡꯐꯝ ꯑꯁꯤ ꯐꯥꯎꯕꯒꯤ ꯑꯣꯏꯅ ꯃꯔꯨꯑꯣꯏꯕ ꯁꯝꯂꯞꯄ ꯄꯥꯎ ꯈꯔ ꯂꯧꯃꯤꯟꯅꯔꯁꯤ꯫ ꯑꯁꯥꯝꯒꯤ ꯍꯣꯖꯥꯏꯗꯒꯤ ꯑꯏꯕ ꯅꯣꯡꯊꯣꯝꯕꯝ ꯃꯪꯒꯣꯜꯒꯤ 78ꯁꯨꯕ ꯃꯄꯣꯛ ꯀꯨꯝꯑꯣꯟꯒꯤ ꯅꯤꯡꯁꯤꯡ ꯊꯧꯔꯝ ꯑꯏꯕ ꯂꯨꯞ ꯑꯁꯥꯝ ꯍꯣꯖꯥꯏꯅ ꯁꯤꯟ ꯂꯥꯡꯗꯨꯅ ꯒꯤꯇꯥ ꯃꯟꯗꯤꯔꯗ ꯄꯥꯡꯊꯣꯛꯈ꯭ꯔꯦ꯫ ꯊꯧꯔꯝꯒꯤ ꯑꯍꯧꯕꯗ ꯂꯩꯈꯤꯗ꯭ꯔꯕ ꯑꯏꯕꯒꯤ ꯁꯛꯇꯝꯗ ꯇꯤꯟꯈꯤꯕ ꯃꯤꯌꯥꯝꯅ ꯍꯩ ꯂꯩ ꯀꯠꯇꯨꯅ ꯏꯀꯥꯏ ꯈꯨꯝꯅꯕ ꯎꯠꯈꯤ꯫ ꯑꯏꯕꯅ ꯏꯔꯝꯕ ꯏꯁꯩ ꯃꯌꯦꯛ "ꯇꯦꯈꯥꯎ ꯂꯝꯗꯝ ꯂꯝꯅꯨꯡꯁꯤ" ꯍꯥꯏꯕ ꯏꯁꯩ ꯑꯁꯤ ꯌꯦꯡꯈꯣꯝ ꯊꯥꯕꯨꯡꯅ ꯁꯛꯇꯨꯅ ꯃꯤꯌꯥꯝꯗ ꯇꯥꯍꯟꯈꯤ꯫ ꯂꯥꯏꯁꯣꯝ ꯒꯨꯂꯥꯞꯅ ꯂꯩꯈꯤꯗ꯭ꯔꯕ ꯃꯪꯒꯣꯜꯒꯤ ꯊꯧꯗꯥꯡ ꯑꯃꯗꯤ ꯄꯨꯟꯁꯤ ꯋꯥꯔꯤ ꯃꯔꯤꯛ ꯆꯨꯝꯅ ꯁꯟꯗꯣꯛꯅ ꯃꯤꯌꯥꯝꯗ ꯊꯝꯈꯤ꯫ ꯂꯥꯏꯔꯦꯟꯂꯥꯛꯄꯝ ꯉꯧꯕ, ꯊꯥꯡꯖꯝ ꯕꯤꯔꯦꯟꯗ꯭ꯔ, ꯄꯨꯈ꯭ꯔꯝꯕꯝ ꯑꯣꯡꯕꯤ, ꯅꯌꯦꯟꯂꯩ, ꯃꯩꯇ꯭ꯔꯝ ꯃꯍꯦꯟꯗ꯭ꯔ, ꯇꯦꯟꯁꯨꯕꯝ ꯃꯅꯤꯍꯥꯔ, ꯇꯥꯎꯔꯦꯝ ꯀꯃꯜ ꯑꯃꯗꯤ ꯑꯣꯏꯅꯥꯝ ꯕꯤꯗ꯭ꯌꯥꯅꯆꯤꯡꯕꯅ ꯃꯔꯤ ꯂꯩꯅꯕ ꯋꯥꯐꯝ ꯀꯌꯥ ꯐꯣꯡꯗꯣꯛꯈꯤꯕꯒ ꯂꯣꯏꯅꯅ ꯁꯣꯏꯕꯝ ꯑꯣꯡꯕꯤ ꯏꯕꯦꯝꯆꯥꯅ ꯃꯁꯥꯃꯛꯅ ꯏꯖꯕ ꯏꯁꯩ ꯑꯃ ꯁꯛꯇꯨꯅ ꯂꯩꯈꯤꯗꯕꯒꯤ ꯃꯐꯝꯗ ꯈꯨꯗꯣꯜ ꯇꯝꯈꯤ꯫ ꯑꯔꯣꯏꯕꯗ ꯇꯥꯎꯔꯦꯝ ꯑꯣꯡꯕꯤ ꯅꯣꯡꯃꯥꯏ ꯂꯩꯁꯅꯥꯅ ꯃꯤꯌꯥꯝꯗ ꯊꯥꯒꯠ ꯋꯥꯍꯩ ꯄꯤꯗꯨꯅ ꯊꯧꯔꯝ ꯂꯣꯏꯁꯤꯟꯈꯤ ꯍꯥꯏꯅ ꯁꯦꯀ꯭ꯔꯦꯇꯔꯤ ꯊꯥꯡꯖꯝ ꯕꯤꯔꯦꯟꯗ꯭ꯔꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯃꯅꯤꯄꯨꯔꯒꯤ ꯀꯥꯡꯂꯨꯞꯀꯤ ꯏꯔꯥꯡꯗ ꯑꯋꯥꯕ ꯇꯥꯔꯕꯁꯤꯡꯗ ꯃꯇꯦꯡ ꯄꯥꯡꯂꯨꯅꯕꯒꯤ ꯑꯁꯥꯝꯒꯤ ꯇꯣꯉꯥꯟ ꯇꯣꯉꯥꯟꯕ ꯂꯨꯞ ꯀꯌꯥꯅ ꯃꯇꯦꯡ ꯄꯥꯡꯕꯤꯔꯛꯈꯤꯕ ꯁꯦꯟꯐꯝꯁꯤꯡ ꯃꯈꯜꯅ ꯃꯅꯤꯄꯨꯔꯗ ꯆꯠꯇꯨꯅ ꯃꯇꯦꯡ ꯈꯨꯠꯁꯤꯟꯅꯔꯨꯔꯕꯒꯤ ꯃꯇꯨꯡ ꯃꯤꯌꯥꯝꯒꯤ ꯑꯣꯏꯕ ꯃꯤꯐꯝꯗ ꯃꯗꯨꯒꯤ ꯄꯥꯎꯗꯝ ꯑꯃ ꯊꯝꯅꯅꯕꯒꯤꯗꯃꯛ ꯂꯥꯛꯂꯤꯕ ꯑꯣꯒꯁ 20 ꯅꯣꯡꯃꯥꯏꯖꯤꯡ ꯅꯨꯃꯤꯠꯇ ꯄꯣꯏꯂꯥꯄꯨꯜ ꯀꯝꯃ꯭ꯌꯨꯅꯤꯇꯤ ꯍꯣꯜꯗ ꯃꯤꯌꯥꯝꯒꯤ ꯑꯣꯏꯕ ꯃꯤꯐꯝ ꯑꯃ ꯀꯧꯔꯛꯂꯤ꯫ ꯍꯥꯏꯔꯤꯕ ꯃꯤꯐꯝ ꯑꯁꯤꯗ ꯃꯈꯜꯕꯨ ꯅꯨꯡꯁꯤꯕꯤꯗꯨꯅ ꯁꯦꯜꯒꯤ ꯃꯇꯦꯡ ꯄꯥꯡꯕꯤꯔꯛꯈꯤꯕ ꯂꯨꯞꯁꯤꯡꯅ ꯁꯔꯨꯛ ꯌꯥꯕꯤꯔꯗꯨꯅ ꯃꯤꯐꯝ ꯑꯁꯤꯕꯨ ꯃꯄꯨꯡ ꯐꯥꯍꯟꯕꯤꯌꯨ ꯍꯥꯏꯅ ꯀꯟꯚꯦꯅꯔ ꯁꯦꯔꯥꯝ ꯍꯦꯔꯥꯖꯤꯠꯅ ꯍꯥꯏꯖꯔꯛꯂꯤ꯫ 32ꯁꯨꯕ ꯃꯅꯤꯄꯨꯔꯤ ꯂꯣꯟꯒꯤ ꯅꯨꯃꯤꯠ ꯃꯅꯤꯄꯨꯔꯤ ꯁꯥꯍꯤꯇ꯭ꯌ ꯄꯔꯤꯁꯗ ꯑꯁꯥꯝ ꯍꯥꯏꯂꯥꯀꯥꯟꯗꯤ ꯗꯤꯁꯇ꯭ꯔꯤꯛ ꯀꯃꯤꯇꯤꯅ ꯁꯤꯟ ꯂꯥꯡꯗꯨꯅ ꯂꯥꯛꯂꯤꯕ ꯑꯣꯒꯁ 20 ꯀꯣꯟꯁꯝ ꯑꯣꯡꯕꯤ ꯕꯁꯟꯇꯤꯒꯤ ꯌꯨꯝꯗ ꯕꯦꯠꯂꯥꯄꯔꯥꯗ ꯄꯥꯡꯊꯣꯛꯂꯒꯅꯤ꯫ ꯗꯤꯁꯇ꯭ꯔꯤꯛ ꯄ꯭ꯔꯦꯁꯤꯗꯦꯟꯠ ꯁꯣꯔꯥꯝ ꯑꯇꯣꯝꯕꯅ ꯃꯤꯐꯝ ꯃꯄꯨ ꯑꯣꯏꯗꯨꯅ ꯄꯥꯡꯊꯣꯛꯀꯗꯧꯔꯤꯕ ꯃꯤꯐꯝ ꯑꯁꯤꯗ ꯀꯣꯟꯁꯝ ꯅꯣꯅꯤ ꯕꯥꯕꯨ, ꯑꯁꯦꯝꯃꯅꯤ ꯃꯣꯏꯔꯦꯡꯖꯝ ꯗꯦꯕ ꯑꯃꯗꯤ ꯅꯥꯟꯗꯩꯕꯝ ꯙꯣꯅꯦꯁꯣꯔꯅ ꯃꯤꯊꯨꯡꯂꯦꯟꯁꯤꯡ ꯑꯣꯏꯅ ꯁꯔꯨꯛ ꯌꯥꯒꯗꯧꯔꯤ꯫ ꯊꯧꯔꯝꯒꯤ ꯃꯇꯥꯡꯗ ꯊꯥꯡꯖꯝ ꯃꯅꯤꯂꯥꯜ, ꯄ꯭ꯔꯦꯁꯤꯗꯦꯟꯠ ꯂꯂꯥ ꯃꯁꯥꯅ ꯋꯥꯐꯣꯡ ꯄꯤꯒꯅꯤ꯫ ꯊꯧꯔꯝꯒꯤ ꯃꯅꯨꯡ ꯆꯟꯅ ꯂꯥꯏꯁ꯭ꯔꯝ ꯕ꯭ꯔꯖꯀꯥꯟꯇ ꯑꯃꯗꯤ ꯂꯥꯏꯁ꯭ꯔꯝ ꯔꯥꯖꯀꯨꯃꯥꯔꯒꯤ ꯃꯐꯝꯗ ꯏꯀꯥꯏ ꯈꯨꯝꯅꯕ ꯎꯠꯀꯅꯤ ꯍꯥꯏꯅ ꯄ꯭ꯔꯦꯁꯤꯗꯦꯟꯠ ꯁꯣꯔꯥꯝ ꯑꯇꯣꯝꯕ ꯑꯃꯗꯤ ꯁꯦꯀ꯭ꯔꯦꯇꯔꯤ ꯀꯣꯟꯁꯝ ꯔꯣꯕꯤꯟꯗ꯭ꯔꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯍꯧꯖꯤꯛ ꯃꯅꯤꯄꯨꯔꯒꯤ ꯄꯥꯎꯗ꯫ ꯉꯝꯈꯩ ꯁꯍꯔ ꯃꯣꯔꯦꯗ ꯂꯩꯕ ꯃꯤꯇꯩꯒꯤ ꯌꯨꯝꯁꯤꯡ ꯀꯨꯀꯤꯁꯤꯡꯅ ꯃꯩ ꯊꯥꯗꯨꯅ ꯇꯥꯜꯂꯛꯄꯗꯒꯤ ꯃꯣꯔꯦꯒꯤ ꯃꯤꯇꯩꯁꯤꯡ ꯃꯅꯤꯄꯨꯔꯒꯤ ꯇꯣꯉꯥꯟ ꯇꯣꯉꯥꯟꯕ ꯃꯐꯝꯗ ꯍꯥꯡꯂꯤꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯉꯩ ꯃꯔꯛ ꯑꯁꯤꯗ ꯃꯣꯔꯦꯗ ꯂꯩꯕ ꯃꯤꯇꯩ ꯂꯩꯀꯥꯏꯁꯤꯡꯒꯤ ꯑꯃꯗꯤ ꯃꯤꯇꯩ ꯈꯨꯜꯁꯤꯡ ꯀꯨꯀꯤꯁꯤꯡꯅ ꯅꯧꯅ ꯃꯤꯡ ꯑꯣꯟꯊꯣꯛꯈ꯭ꯔꯦ ꯍꯥꯏꯔꯤ꯫ ꯋꯥꯐꯝ ꯑꯁꯤ ꯇꯝꯄꯥꯛꯀꯤ ꯔꯤꯂꯤꯐ ꯀꯦꯝꯞꯁꯤꯡꯗ ꯂꯩꯔꯤꯕ ꯃꯣꯔꯦꯒꯤ ꯕꯦꯅꯤꯐꯤꯁꯔꯤ ꯈꯔꯗ ꯍꯟꯗꯛ ꯅꯧꯅ ꯁꯦꯝꯈꯤꯕ ꯂꯨꯄꯥ ꯂꯥꯈ 5 ꯐꯥꯎꯕꯒꯤ ꯂꯦꯝꯅ ꯂꯥꯌꯦꯡꯕꯒꯤ ꯈꯨꯗꯣꯡꯆꯥꯕ ꯐꯪꯂꯤꯕ ꯑꯥꯌꯨꯁꯃꯥꯟ ꯚꯥꯔꯠ, ꯄ꯭ꯔꯙꯥꯟ ꯃꯟꯇ꯭ꯔꯤ ꯖꯅ ꯑꯥꯔꯣꯒ꯭ꯌ ꯌꯣꯖꯅꯥꯒꯤ ꯍꯦꯜꯊ ꯀꯥꯔꯗꯁꯤꯡ ꯌꯦꯟꯊꯣꯛꯄꯗ ꯈꯪꯅꯔꯛꯈꯤꯕꯅꯤ ꯍꯥꯏꯔꯤ꯫ ꯍꯦꯜꯊ ꯀꯥꯔꯗꯁꯤꯡ ꯑꯁꯤꯗ ꯃꯣꯔꯦꯗ ꯂꯩꯕ ꯃꯤꯇꯩ ꯂꯩꯀꯥꯏꯁꯤꯡꯒꯤ ꯃꯤꯡ ꯊꯥꯕꯒꯤ ꯃꯍꯨꯠꯇ ꯀꯨꯀꯤꯁꯤꯡꯒꯤ ꯂꯩꯐꯝꯁꯤꯡ ꯑꯣꯏꯅ ꯊꯥꯔꯛꯈꯤ ꯍꯥꯏꯔꯤ꯫ ꯇꯨꯔꯦꯜ ꯋꯥꯡꯃ ꯂꯩꯀꯥꯏꯕꯨꯅ ꯆꯤꯀꯤꯝ ꯚꯤꯂꯦꯖ, ꯈꯨꯅꯧ ꯂꯩꯀꯥꯏꯕꯨꯅ ꯇꯤ ꯌꯥꯉꯝ, ꯕꯖꯥꯔ ꯂꯩꯀꯥꯏꯕꯨꯅ ꯕꯤ ꯃꯣꯅꯥꯐꯥꯏꯠ ꯑꯃꯗꯤ ꯍꯩꯅꯧ ꯃꯈꯣꯡ ꯂꯩꯀꯥꯏꯕꯨꯅ ꯆꯤꯀꯤꯝ ꯍꯥꯏꯅ ꯃꯣꯔꯦꯒꯤ ꯃꯤꯇꯩ ꯂꯩꯀꯥꯏꯁꯤꯡ ꯀꯨꯀꯤ ꯂꯩꯀꯥꯏꯒꯤ ꯃꯤꯡꯗ ꯅꯧꯅ ꯊꯥꯔꯝꯕ ꯊꯦꯡꯅꯔꯛꯈꯤ꯫ ꯐꯤꯚꯝ ꯑꯁꯤꯗ ꯃꯣꯔꯦꯗꯒꯤ ꯂꯥꯟꯖꯤꯜꯂꯛꯈꯤꯕ ꯃꯤꯇꯩꯁꯤꯡ ꯃꯁꯥꯒꯤ ꯄꯣꯛꯅꯐꯝ ꯂꯝꯗꯝ ꯃꯣꯔꯦꯗ ꯑꯃꯨꯛ ꯍꯟꯅ ꯆꯪꯕ ꯐꯪꯂꯔꯣꯏꯗ꯭ꯔꯥ ꯍꯥꯏꯕꯒꯤ ꯅꯤꯡꯉꯝꯗꯕ ꯆꯤꯡꯅꯕ ꯂꯩꯔꯛꯂꯤ꯫ ꯅꯤꯡꯁꯤꯡꯕ ꯌꯥꯏ, ꯃꯅꯤꯄꯨꯔꯒꯤ ꯑꯃꯠꯇ ꯉꯥꯏꯔꯕ ꯕꯤꯔ ꯇꯤꯀꯦꯟꯗ꯭ꯔꯖꯤꯠ ꯑꯦꯌꯔꯄꯣꯔꯠ ꯑꯁꯤꯁꯨ ꯀꯨꯀꯤꯁꯤꯡꯅ ꯂꯝꯀꯥ ꯑꯦꯌꯔꯄꯣꯔꯠ ꯍꯥꯏꯅ ꯑꯦꯔꯣꯄ꯭ꯂꯦꯟꯒꯤ ꯇꯤꯀꯦꯠꯇ ꯊꯥꯔꯝꯕꯒꯤ ꯋꯥꯊꯣꯛ ꯑꯃ ꯍꯟꯗꯛꯇ ꯈꯔꯅꯤ ꯃꯃꯥꯡꯗ ꯊꯣꯛꯈꯤꯕꯒꯤ ꯔꯤꯄꯣꯔꯠ ꯂꯩꯈ꯭ꯔꯕꯅꯤ꯫ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯀꯨꯀꯤ-ꯖꯣ ꯐꯨꯔꯨꯞꯀꯤ ꯃꯤꯑꯣꯏꯁꯤꯡꯅ ꯊꯦꯡꯅꯔꯤꯕ ꯈꯨꯗꯣꯡꯆꯥꯗꯕ ꯀꯌꯥꯒꯤ ꯃꯊꯛꯇ ꯃꯤꯠꯌꯦꯡ ꯊꯝꯅꯔꯒ ꯀꯨꯀꯤꯁꯤꯡꯅ ꯈꯨꯟꯗꯥꯔꯤꯕ ꯆꯨꯔꯆꯥꯟꯄꯨꯔ, ꯀꯥꯡꯄꯣꯛꯄꯤ, ꯆꯥꯟꯗꯦꯜ, ꯇꯦꯡꯅꯧꯄꯜ ꯑꯃꯗꯤ ꯐꯦꯔꯖꯣꯜ ꯗꯤꯁꯇ꯭ꯔꯤꯛꯀꯤ ꯑꯣꯏꯅ ꯇꯣꯈꯥꯏꯕ ꯆꯤꯐ ꯁꯦꯀ꯭ꯔꯦꯇꯔꯤ ꯑꯃꯗꯤ DGP ꯅꯠꯇ꯭ꯔꯒ ꯃꯥꯟꯅꯕ ꯄꯣꯁꯠ ꯊꯝꯕꯤꯅꯕ ꯗꯥꯕꯤ ꯇꯧꯔꯗꯨꯅ ꯀꯨꯀꯤ-ꯖꯣ ꯐꯨꯔꯨꯞꯀꯤ MLA 10ꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯃꯦꯃꯣꯔꯦꯟꯗꯝ ꯑꯃꯁꯨ ꯄꯤꯁꯤꯟꯈ꯭ꯔꯦ꯫ ꯂꯣꯏꯅꯅ ꯄ꯭ꯔꯥꯏꯝ ꯃꯤꯅꯤꯁꯇꯔꯁ ꯔꯤꯂꯤꯐ ꯐꯟꯗꯒꯤ ꯃꯤꯌꯥꯝꯒꯤ ꯑꯋꯥꯕꯗ ꯃꯇꯦꯡ ꯑꯣꯏꯅꯅꯕ ꯂꯨꯄꯥ ꯀ꯭ꯔꯣꯔ 500 ꯀꯥꯏꯊꯣꯛꯄꯤꯌꯨ ꯍꯥꯏꯕ ꯋꯥꯐꯝꯁꯨ ꯃꯦꯃꯣꯔꯦꯟꯗꯝ ꯑꯁꯤꯗ ꯄꯟꯈꯤ꯫ ꯍꯧꯖꯤꯛ ꯏꯝꯐꯥꯜ ꯇꯝꯄꯥꯛ ꯑꯁꯤ ꯃꯤꯍꯥꯠꯐꯝ ꯑꯣꯜꯂꯦ꯫ ꯃꯔꯝ ꯑꯗꯨꯅ ꯀꯨꯀꯤ ꯐꯨꯔꯨꯞꯀꯤ ꯂꯩꯉꯥꯛꯀꯤ ꯀꯔꯃꯆꯥꯔꯤꯁꯤꯡꯒꯤ ꯑꯋꯥꯕ ꯀꯣꯛꯅꯅꯕ ꯑꯃꯗꯤ ꯗꯤꯁꯇ꯭ꯔꯤꯛ ꯃꯉꯥ ꯑꯁꯤꯒꯤ ꯌꯥꯏꯐꯅꯕ ꯆꯤꯐ ꯁꯦꯀ꯭ꯔꯦꯇꯔꯤ ꯑꯃꯗꯤ BJPꯒꯤ ꯑꯅꯧꯕ ꯄꯣꯁꯠꯁꯤꯡ ꯍꯥꯡꯗꯣꯛꯄꯤꯌꯨ, ꯂꯣꯏꯅꯅ ꯁꯤꯚꯤꯜ ꯑꯃꯗꯤ ꯄꯨꯂꯤꯁ ꯗꯤꯄꯥꯔꯠꯃꯦꯟꯠꯀꯤ ꯁꯤꯅꯤꯌꯔ ꯂꯦꯚꯦꯜ ꯄꯣꯁꯠꯁꯤꯡꯁꯨ ꯊꯝꯕꯤꯅꯕꯒꯤ ꯋꯥꯐꯝꯁꯤꯡ ꯍꯥꯏꯔꯤꯕ ꯃꯦꯃꯣꯔꯦꯟꯗꯝ ꯑꯁꯤꯗ ꯃꯌꯦꯛ ꯁꯦꯡꯅ ꯄꯟꯈꯤ꯫ ꯀꯅꯥꯒꯨꯝꯕ ꯅꯟ ꯁ꯭ꯇꯦꯠ ꯑꯦꯛꯇꯔ ꯅꯠꯇ꯭ꯔꯒ ꯁꯦꯜꯐ ꯁ꯭ꯇꯥꯏꯜ ꯃꯤꯂꯤꯇꯦꯟꯠ ꯂꯨꯞ ꯑꯃꯅ ꯃꯁꯥꯒꯤ ꯆꯍꯤ 18 ꯁꯨꯗ꯭ꯔꯤꯕ ꯑꯉꯥꯡꯁꯤꯡꯕꯨ ꯈꯨꯠꯂꯥꯏ ꯄꯥꯏꯕ ꯂꯥꯟꯃꯤ ꯑꯣꯏꯅ ꯅꯝꯗꯨꯅ ꯁꯤꯖꯤꯟꯅꯕ, ꯕꯟꯗ ꯕ꯭ꯂꯣꯀꯦꯗ, ꯖꯦꯅꯔꯦꯜ ꯁ꯭ꯇ꯭ꯔꯥꯏꯛ, ꯋꯥꯀꯠ ꯃꯤꯐꯝꯗ ꯁꯤꯖꯤꯟꯅꯕ ꯑꯃꯗꯤ ꯐꯥꯕ ꯄꯨꯟꯕꯒꯤ ꯊꯕꯛꯁꯤꯡ ꯑꯁꯤ JJ ꯍꯥꯏꯕꯗꯤ Juvenile Justice Care and Protection of Children Act ꯏꯪ 2005ꯒꯤ ꯇꯣꯉꯥꯟ ꯇꯣꯉꯥꯟꯕ ꯀ꯭ꯂꯣꯖꯁꯤꯡꯒꯤ ꯃꯈꯥꯗ ꯑꯍꯛꯄ ꯆꯩꯔꯥꯛ ꯐꯪꯅꯤꯡꯉꯥꯏ ꯑꯣꯏ ꯍꯥꯏꯅ Manipur Commission for Protection of Child Rightsꯀꯤ chairman ꯐꯨꯔꯥꯏꯂꯥꯠꯄꯝ ꯃꯅꯤꯕꯥꯕꯨꯅ ꯉꯔꯥꯡ ꯐꯣꯡꯗꯣꯛꯈ꯭ꯔꯦ꯫ ꯏꯔꯥꯡ ꯍꯧꯈꯤꯕ ꯍꯥꯏꯕꯗꯤ ꯃꯦ 3ꯗꯒꯤ ꯀꯃꯤꯁꯟ ꯑꯁꯤꯅ ꯄꯥꯏꯈꯠꯈꯤꯕ ꯇꯣꯉꯥꯟ ꯇꯣꯉꯥꯟꯕ ꯊꯧꯔꯝ ꯀꯌꯥꯒꯤ ꯃꯅꯨꯡꯗ ꯍꯧꯈꯤꯕ ꯃꯦ 7 ꯑꯃꯗꯤ 8ꯒꯤ ꯂꯣꯟꯅꯕ ꯑꯍꯤꯡꯗ ꯁꯦꯀ꯭ꯌꯨꯔꯤꯇꯤ ꯐꯣꯔꯁꯀ ꯈꯨꯠꯁꯝꯅꯗꯨꯅ ꯆꯨꯔꯆꯥꯟꯄꯨꯔ ꯗꯤꯁꯇ꯭ꯔꯤꯛꯀꯤ ꯂꯩꯃꯇꯥꯛ ꯑꯦꯔꯤꯌꯥꯗ National Hydro Power Corporation Service Colonyꯗ ꯂꯩꯕ ꯑꯉꯥꯡ 12, ꯅꯨꯄꯥ 20 ꯌꯥꯎꯅ ꯃꯤꯑꯣꯏ 72 ꯄꯨꯊꯣꯔꯛꯇꯨꯅ ꯃꯁꯥ ꯃꯁꯥꯒꯤ ꯃꯌꯨꯝꯗ ꯇꯦꯛꯇ ꯀꯥꯏꯗꯅ ꯌꯧꯍꯟꯕ ꯉꯝꯈꯤ ꯍꯥꯏꯅꯁꯨ ꯆꯦꯌꯔꯃꯦꯟ ꯑꯁꯤꯅ ꯃꯈꯥ ꯇꯥꯅ ꯐꯣꯡꯗꯣꯔꯛꯈꯤ꯫ ꯎꯈ꯭ꯔꯨꯜ ꯗꯤꯁꯇ꯭ꯔꯤꯛꯇ ꯔꯤꯂꯤꯐ ꯀꯦꯝꯞꯁꯤꯡ ꯍꯥꯡꯗꯕ ꯍꯥꯏꯅ ꯅꯥꯒꯥ ꯑꯃꯗꯤ ꯀꯨꯀꯤꯒꯤ ꯂꯨꯞꯁꯤꯡꯅ ꯌꯥꯅꯈ꯭ꯔꯦ꯫ ꯁ꯭ꯇꯦꯠꯀꯤ ꯃꯥꯏꯀꯩꯗꯒꯤ ꯎꯈ꯭ꯔꯨꯜ ꯗꯤꯁꯇ꯭ꯔꯤꯛꯇ ꯁꯦꯃꯤ ꯄꯔꯃꯅꯦꯟꯠ ꯔꯤꯂꯤꯐ ꯀꯦꯝꯞ ꯍꯥꯡꯕꯒꯤ ꯋꯥꯐꯝ ꯄꯨꯈꯠꯂꯛꯂꯤꯕ ꯑꯁꯤ ꯍꯥꯡꯍꯟꯗꯕ ꯍꯥꯏꯅꯁꯨ ꯇꯥꯡꯈꯨꯜ ꯅꯥꯒꯥꯂꯣꯡ ꯑꯃꯗꯤ ꯀꯨꯀꯤꯒꯤ ꯂꯨꯞꯁꯤꯡꯅ ꯑꯃꯠꯇ ꯑꯣꯏꯅ ꯌꯥꯅꯈꯤ꯫ ꯃꯈꯥ ꯇꯥꯅ ꯑꯇꯣꯞꯄ ꯗꯤꯁꯇ꯭ꯔꯤꯛꯁꯤꯡꯗꯒꯤ ꯂꯥꯟꯖꯦꯜꯂꯛꯄ ꯃꯤꯑꯣꯏꯁꯤꯡ ꯎꯈ꯭ꯔꯨꯜꯗ ꯆꯪꯖꯐꯝ ꯄꯤꯗꯕ, ꯂꯣꯏꯅꯅ ꯀꯔꯤꯒꯨꯝꯕ ꯂꯥꯟꯖꯦꯜꯂꯛꯄ ꯃꯤꯑꯣꯏꯁꯤꯡ ꯂꯩꯔꯝꯕ ꯇꯥꯔꯕꯁꯨ ꯈꯨꯗꯛꯇ ꯃꯈꯣꯏꯒꯤ ꯂꯩꯐꯝꯗ ꯍꯜꯍꯟꯈꯤꯕ, ꯑꯗꯨꯒ ꯔꯤꯂꯤꯐ ꯀꯦꯝꯞꯇ ꯆꯪꯖꯐꯝ ꯂꯧꯗꯨꯅ ꯂꯩꯔꯝꯕ ꯃꯤꯑꯣꯏꯁꯤꯡꯅ ꯃꯈꯣꯏꯒꯤ ꯂꯩꯐꯝꯗ ꯍꯟꯕꯗ ꯈꯨꯗꯣꯡꯆꯥꯗꯕ ꯃꯥꯌꯣꯛꯅꯔꯕꯗꯤ ꯇꯥꯡꯈꯨꯜ ꯅꯥꯒꯥꯂꯣꯡꯅ ꯄꯥꯡꯕ ꯌꯥꯕ ꯃꯇꯦꯡ ꯄꯥꯡꯕ ꯍꯥꯏꯅꯁꯨ ꯌꯥꯅꯕ ꯄꯨꯔꯛꯈꯤ ꯍꯥꯏꯔꯤ꯫ ꯆꯤꯐ ꯃꯤꯅꯤꯁꯇꯔ ꯑꯦꯟ ꯕꯤꯔꯦꯟꯅ ꯋꯟ ꯐꯦꯃꯤꯂꯤ ꯋꯟ ꯂꯥꯏꯚꯂꯤꯍꯨꯗ ꯍꯥꯏꯕ ꯁ꯭ꯀꯤꯝ ꯑꯃ ꯍꯧꯖꯤꯛ ꯊꯣꯛꯂꯤꯕ ꯏꯔꯥꯡ ꯑꯁꯤꯅ ꯃꯔꯝ ꯑꯣꯏꯔꯒ ꯂꯥꯟꯖꯦꯟꯅꯗꯨꯅ ꯂꯩꯔꯤꯕꯁꯤꯡꯒꯤꯗꯃꯛ ꯂꯣꯟꯆ ꯇꯧꯔꯒꯅꯤ꯫ ꯂꯥꯟꯖꯦꯟꯅꯗꯨꯅ ꯂꯩꯔꯤꯕꯁꯤꯡ ꯑꯁꯤ ꯃꯁꯥ ꯃꯁꯥꯒꯤ ꯃꯌꯨꯝꯗ ꯍꯜꯍꯟꯗꯨꯅ ꯂꯩꯍꯟꯅꯕ ꯀꯟꯅ ꯍꯣꯠꯅꯔꯛꯂꯤ꯫ ꯂꯩꯉꯥꯛꯅ ꯀꯃꯤꯇꯤ ꯑꯃ ꯁꯦꯝꯗꯨꯅ ꯃꯈꯣꯏꯒꯤ ꯍꯤꯡꯅꯅꯕꯒꯤ ꯂꯝꯕꯤ ꯑꯃ ꯁꯦꯝꯕꯗ ꯃꯇꯦꯡ ꯄꯥꯡꯂꯒꯅꯤ ꯍꯥꯏꯔꯤ꯫ ꯍꯥꯟꯅꯒꯤ ꯂꯩꯐꯝꯗ ꯍꯟꯕꯗ ꯈꯨꯗꯣꯡꯆꯥꯔꯣꯏꯗꯕꯁꯤꯡꯒꯤꯗꯃꯛ ꯄ꯭ꯔꯤ ꯐꯦꯕ꯭ꯔꯤꯀꯦꯇꯦꯗ ꯍꯥꯎꯁꯁꯤꯡ ꯁꯦꯝꯗꯨꯅ ꯂꯩꯍꯟꯅꯕꯒꯤ ꯊꯧꯔꯥꯡ ꯁꯤꯜꯂꯤ ꯍꯥꯏꯅꯁꯨ ꯁꯤꯑꯦꯝꯅ ꯃꯈꯥ ꯇꯥꯅ ꯐꯣꯡꯗꯣꯛꯈꯤ꯫ All Manipur Women Social Information and Development Samaj, ꯅꯨꯄꯤ ꯁꯃꯥꯖꯅ ꯀꯩꯁꯥꯝꯄꯥꯠ ꯂꯩꯃꯖꯝ ꯂꯩꯀꯥꯏ ꯀꯝꯃ꯭ꯌꯨꯅꯤꯇꯤ ꯍꯣꯜꯗ ꯁꯤꯠ-ꯏꯟ ꯄ꯭ꯔꯣꯇꯦꯁ ꯑꯃ ꯆꯠꯊꯈ꯭ꯔꯦ꯫ ꯏꯟꯗꯤꯌꯥ ꯂꯩꯉꯥꯛꯅ ꯃꯅꯤꯄꯨꯔꯒꯤ ꯅꯨꯄꯤꯁꯤꯡꯗ ꯏꯀꯥꯏ ꯈꯨꯝꯅꯕꯤꯗꯦ, ꯊꯥꯡꯖꯝ ꯃꯅꯣꯔꯃꯥ ꯑꯁꯥꯝ ꯔꯥꯏꯐꯜꯁꯅ ꯐꯥꯔꯒ ꯒꯦꯡ ꯔꯦꯞ ꯇꯧꯔꯕ ꯃꯇꯨꯡꯗ ꯍꯥꯠꯇꯣꯛꯂꯒ ꯂꯪꯊꯣꯛꯂꯝꯈꯤꯕꯅꯤ꯫ ꯉꯁꯤ ꯐꯥꯎꯕꯗ ꯃꯁꯤꯒꯤ ꯃꯇꯥꯡꯗ ꯀꯅꯥꯒꯨꯝꯕ ꯃꯔꯥꯜ ꯂꯩꯔꯕ ꯑꯃꯗ ꯆꯩꯔꯥꯛ ꯄꯤꯗꯦ ꯍꯥꯏꯅ ꯅꯨꯄꯤ ꯁꯃꯥꯖꯀꯤ ꯄ꯭ꯔꯦꯁꯤꯗꯦꯟꯠ ꯔꯃꯅꯤꯅ ꯄꯦꯟꯗꯕ ꯐꯣꯡꯗꯣꯔꯛꯈ꯭ꯔꯦ꯫ ꯃꯤꯌꯥꯝꯒꯤ ꯏꯍꯧ ꯑꯃꯅ ꯐꯤ ꯊꯣꯡꯗꯅ ꯄꯦꯔꯦꯗ ꯇꯧꯍꯟꯈꯤꯕ ꯀꯨꯀꯤ ꯅꯨꯄꯤ ꯑꯅꯤꯕꯨꯗꯤ ꯀꯝꯄꯦꯟꯁꯦꯁꯟ ꯄꯤꯈ꯭ꯔꯦ꯫ ꯑꯗꯨꯕꯨ ꯃꯦ 3ꯗ ꯆꯨꯔꯆꯥꯟꯄꯨꯔꯗ ꯌꯨꯝ ꯄꯥꯜꯂꯕꯤ ꯆꯍꯤ 37 ꯁꯨꯔꯕꯤ ꯃꯤꯇꯩ ꯅꯨꯄꯤ ꯑꯃ ꯔꯦꯞ ꯇꯧꯕꯒꯤ ꯃꯇꯥꯡꯗꯗꯤ ꯂꯩꯉꯥꯛꯅ ꯉꯁꯤꯁꯨ ꯑꯗꯨꯃꯛ ꯇꯨꯃꯤꯟꯅ ꯂꯩꯊꯣꯛꯂꯤ ꯍꯥꯏꯔꯛꯂꯤ꯫ ꯃꯅꯤꯄꯨꯔꯗꯒꯤ ꯀꯨꯀꯤ ꯄꯨꯝꯕ ꯇꯥꯟꯊꯣꯛꯇ꯭ꯔꯤꯕ ꯐꯥꯎꯕ ꯅꯨꯄꯤꯁꯤꯡꯒꯤ ꯂꯥꯟ ꯂꯦꯞꯇꯅ ꯃꯈꯥ ꯇꯥꯅ ꯆꯠꯊꯈꯤꯒꯅꯤꯁꯨ ꯍꯥꯏꯔꯛꯂꯤ꯫ ꯁꯤꯕꯤꯑꯥꯏꯅ ꯅꯨꯄꯤ 29 ꯌꯥꯎꯅ ꯂꯩꯕꯥꯛ ꯑꯁꯤꯗ ꯂꯩꯔꯤꯕ ꯕ꯭ꯌꯨꯔꯣ ꯑꯁꯤꯒꯤ ꯇꯣꯉꯥꯟ ꯇꯣꯉꯥꯟꯕ ꯌꯨꯅꯤꯠꯁꯤꯡꯗꯒꯤ ꯈꯜꯂꯛꯄ ꯑꯣꯐꯤꯁꯥꯔ 53ꯅ ꯃꯅꯤꯄꯨꯔꯗ ꯍꯟꯗꯛ ꯊꯣꯛꯈꯤꯕ ꯍꯤꯡꯁꯥꯒꯤ ꯀꯦꯁꯁꯤꯡ, ꯃꯔꯨꯑꯣꯏꯅ ꯅꯨꯄꯤꯒ ꯃꯔꯤ ꯂꯩꯅꯕ ꯀꯦꯁꯁꯤꯡ ꯑꯁꯤꯒꯤ ꯃꯇꯥꯡꯗ ꯊꯤꯖꯤꯜꯍꯜꯂꯒꯅꯤ꯫ ꯗꯤꯑꯥꯏꯖꯤ ꯑꯍꯨꯝ, ꯂꯚꯂꯤ ꯀꯥꯇꯤꯌꯔ, ꯅꯤꯔꯃꯂꯥ ꯗꯦꯕꯤ ꯑꯃꯗꯤ ꯃꯣꯍꯤꯠ ꯒꯨꯞꯇꯥ ꯑꯃꯁꯨꯡ ꯑꯦꯁꯄꯤ ꯔꯥꯖꯕꯤꯔ ꯌꯥꯎꯔꯤꯕ ꯇꯤꯝ ꯑꯁꯤꯅ ꯊꯤꯖꯤꯜꯂꯤꯕ ꯑꯁꯤꯕꯨ ꯁꯨꯄꯔꯚꯥꯏꯖ ꯇꯧꯒꯗꯧꯕ ꯖꯣꯏꯟꯠ ꯗꯤꯔꯦꯛꯇꯔ ꯘꯅꯁ꯭ꯌꯥꯝ ꯎꯄꯥꯙ꯭ꯌꯥꯌꯗ ꯔꯤꯄꯣꯔꯠ ꯄꯤꯈꯠꯀꯗꯧꯔꯤ꯫ ꯄꯟꯕ ꯌꯥꯏ, ꯗꯤꯑꯥꯏꯖꯤ ꯂꯚꯂꯤ ꯀꯥꯇꯤꯌꯥꯔꯗ ꯃꯅꯤꯄꯨꯔꯒꯤ ꯍꯟꯗꯛꯇ ꯚꯥꯏꯔꯦꯜ ꯑꯣꯏꯈꯤꯕ ꯊꯧꯗꯣꯛ ꯑꯗꯨꯒꯤ ꯃꯇꯥꯡꯗ ꯊꯤ ꯍꯨꯝꯕꯒꯤ ꯗꯥꯏꯇ ꯁꯤꯟꯅꯈ꯭ꯔꯦ꯫ ꯄꯟꯕ ꯌꯥꯏ, ꯃꯁꯤꯡ ꯌꯥꯝꯂꯕ ꯅꯨꯄꯤ ꯑꯣꯐꯤꯁꯥꯔꯁꯤꯡ ꯑꯃꯨꯛꯇꯗ ꯊꯤ ꯍꯨꯝꯕ ꯆꯠꯊꯍꯟꯈꯤꯕ ꯑꯁꯤ ꯍꯟꯗꯛꯀꯤ ꯑꯁꯤꯅ ꯏꯍꯥꯟ ꯍꯥꯟꯕ ꯃꯣꯕꯤꯂꯥꯏꯖꯦꯁꯟ ꯍꯥꯏꯕꯗꯨ ꯑꯣꯏꯒꯗꯧꯔꯤ꯫ ꯑꯁꯤꯗꯁꯨ ꯅꯠꯇꯅ ꯏꯟꯁꯄꯦꯛꯇꯔ 16 ꯑꯃꯗꯤ ꯁꯕ ꯏꯟꯁꯄꯦꯛꯇꯔ 10ꯁꯨ ꯍꯥꯏꯔꯤꯕ ꯇꯤꯝ ꯑꯁꯤꯗ ꯌꯥꯎꯒꯗꯧꯔꯤ꯫ ꯖꯣꯃꯤ ꯀꯥꯎꯟꯁꯤꯜ ꯁ꯭ꯇꯤꯌꯔꯤꯡ ꯀꯃꯤꯇꯤꯅ 77ꯁꯨꯕ ꯏꯟꯗꯤꯄꯦꯟꯗꯦꯟꯁ ꯗꯦ ꯂꯝꯀꯥꯗ ꯖꯣ ꯏꯊꯅꯤꯛ ꯇ꯭ꯔꯥꯏꯕꯁꯤꯡꯒꯤ ꯃꯔꯛꯇ ꯍꯧꯈꯤꯕ ꯑꯣꯒꯁ 15ꯗ ꯄꯥꯡꯊꯣꯛꯈꯤ꯫ ꯊꯧꯔꯝ ꯑꯗꯨꯗ ꯚꯤꯂꯦꯖ ꯗꯤꯐꯦꯟꯁ ꯐꯣꯔꯁꯀꯤ ꯀꯟꯇꯤꯟꯖꯦꯟꯠꯁꯤꯡꯅ ꯃꯥꯔꯆ ꯄꯥꯁ ꯆꯠꯂꯗꯨꯅ ꯃꯈꯣꯏꯒꯤ ꯃꯔꯩꯕꯥꯛ ꯅꯤꯡꯕꯒꯤ ꯋꯥꯈꯜꯂꯣꯟ ꯃꯌꯥꯝꯗ ꯎꯠꯊꯣꯛꯅꯕ ꯍꯣꯠꯅꯈꯤ ꯑꯃꯗꯤ ꯏꯟꯗꯤꯌꯟ ꯅꯦꯁꯟ ꯑꯃꯁꯨꯡ ꯃꯁꯤꯒꯤ ꯁꯪꯕꯤꯙꯥꯟꯒꯤ ꯃꯊꯛꯇ ꯊꯥꯖꯕ ꯐꯣꯡꯗꯣꯛꯈꯤ꯫ ꯑꯗꯨꯕꯨ ꯊꯧꯔꯝ ꯑꯗꯨꯗ ꯐ꯭ꯂꯦꯒ ꯀꯣꯗ ꯑꯣꯐ ꯏꯟꯗꯤꯌꯥ ꯏꯪ 2022 ꯈꯣꯡꯒꯣꯏꯅꯈꯤ ꯍꯥꯏꯅ ꯁꯣꯁꯤꯌꯦꯜ ꯃꯤꯗꯤꯌꯥꯒꯤ ꯄ꯭ꯂꯦꯠꯐꯣꯔꯝꯁꯤꯡꯗ ꯃꯔꯥꯜ ꯀꯌꯥ ꯁꯤꯔꯛꯈꯤꯕ ꯑꯗꯨ ꯊꯣꯛꯂꯝꯕꯁꯨ ꯌꯥꯏ꯫ ꯑꯗꯨꯕꯨ ꯃꯗꯨ ꯅꯦꯁꯅꯦꯜ ꯐ꯭ꯂꯦꯒ ꯑꯁꯤꯕꯨ ꯏꯀꯥꯏꯕ ꯄꯤꯕ ꯅꯠꯇ꯭ꯔꯒ ꯍꯟꯊꯅ ꯌꯦꯡꯕꯒꯤ ꯋꯥꯐꯝ ꯅꯠꯇꯦ ꯍꯥꯏꯔꯛꯂꯤ꯫ ꯃꯗꯨꯒꯤꯗꯃꯛ ꯊꯃꯣꯏ ꯁꯦꯡꯅ ꯅꯤꯡꯉꯝꯗꯕ ꯐꯣꯡꯗꯣꯛꯏ꯫ ꯏꯟꯗꯤꯌꯟ ꯅꯦꯁꯟ, ꯀꯟꯁꯇꯤꯇ꯭ꯌꯨꯁꯟ ꯑꯃꯗꯤ ꯅꯦꯁꯅꯦꯜ ꯐ꯭ꯂꯦꯒꯇ ꯑꯩꯈꯣꯏꯒꯤ ꯊꯥꯖꯕ ꯑꯃꯗꯤ ꯏꯀꯥꯏ ꯈꯨꯝꯅꯕ ꯂꯦꯡꯗꯅ ꯑꯗꯨꯃꯛ ꯂꯩꯔꯤ ꯍꯥꯏꯅꯁꯨ ꯀꯥꯎꯟꯁꯤꯜ ꯑꯁꯤꯒꯤ ꯏꯟꯐꯣꯔꯃꯦꯁꯟ ꯑꯦꯟ ꯄꯕ꯭ꯂꯤꯁꯤꯇꯤ ꯗꯤꯄꯥꯔꯠꯃꯦꯟꯠꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯤꯡꯌꯥ ꯇꯝꯌꯥꯗ ꯁꯦꯀ꯭ꯌꯨꯔꯤꯇꯤꯒꯤ ꯐꯤꯕꯝ ꯇꯪ ꯇꯥꯔꯦ꯫ ꯍꯧꯈꯤꯕ ꯅꯨꯃꯤꯠ 10ꯅꯤ ꯑꯁꯤꯗ ꯄꯥꯝꯗꯕ ꯊꯧꯗꯣꯛ ꯊꯣꯛꯄꯒꯤ ꯄꯥꯎ ꯂꯩꯇꯦ ꯍꯥꯏꯅ ꯆꯨꯔꯆꯥꯟꯄꯨꯔꯒꯤ SPꯅ ꯉꯔꯥꯡ ꯄꯥꯎꯃꯤꯁꯤꯡꯗ ꯐꯣꯡꯗꯣꯔꯛꯈ꯭ꯔꯦ꯫ ꯆꯨꯔꯆꯥꯟꯄꯨꯔꯒꯤ ꯀꯥꯡꯋꯥꯏ, ꯇꯣꯔꯕꯨꯡ ꯕꯖꯥꯔ, ꯇꯣꯔꯕꯨꯡ ꯕꯪꯂꯥ, ꯃꯤꯅꯤ ꯁꯦꯀ꯭ꯔꯦꯇꯔꯤꯌꯦꯠ ꯑꯃꯗꯤ ꯑꯇꯩ ꯃꯐꯝ ꯈꯔꯗ ꯖꯣꯏꯟꯠ ꯐꯣꯔꯁꯅ ꯅꯥꯀꯥ ꯁꯦꯝꯗꯨꯅ ꯅꯥꯔꯀꯣꯇꯤꯛꯁ ꯑꯃꯗꯤ ꯏꯂꯤꯒꯦꯜ ꯈꯨꯠꯁꯨ ꯈꯨꯠꯂꯥꯏꯁꯤꯡ ꯌꯥꯎꯅ ꯏꯂꯤꯒꯦꯜ ꯄꯣꯠꯂꯝꯁꯤꯡ ꯄꯨꯊꯣꯛ ꯄꯨꯁꯤꯟ ꯇꯧꯕꯗ ꯑꯊꯤꯡꯕ ꯊꯝꯈ꯭ꯔꯦ꯫ ꯗꯤꯁꯇ꯭ꯔꯤꯛ ꯄꯨꯂꯤꯁꯇꯒꯤ ꯂꯨꯠ ꯇꯧꯈꯤꯕ ꯅꯣꯡꯃꯩ 400 ꯑꯃꯗꯤ ꯃꯔꯨꯅꯆꯤꯡꯕ ꯐꯪꯅꯅꯕꯒꯤꯗꯃꯛ ꯃꯔꯨꯑꯣꯏꯅ ꯖꯣꯏꯟꯠ ꯅꯥꯀꯥꯁꯤꯡ ꯑꯁꯤ ꯁꯦꯝꯕꯅꯤ꯫ ꯁꯔꯄ꯭ꯔꯥꯏꯖ ꯅꯥꯀꯥ ꯈꯔꯁꯨ ꯉꯔꯥꯡꯗꯒꯤ ꯑꯣꯄꯔꯦꯁꯅꯦꯜ ꯇꯧꯕ ꯍꯧꯈ꯭ꯔꯦ ꯍꯥꯏꯅ SP ꯑꯁꯤꯅ ꯃꯈꯥ ꯇꯥꯅ ꯄꯥꯎꯃꯤꯁꯤꯡꯗ ꯐꯣꯡꯗꯣꯔꯛꯈꯤ꯫ ꯃꯅꯤꯄꯨꯔꯒꯤ ꯍꯤꯡꯁꯥꯒꯤ ꯃꯇꯥꯡꯗ ꯑꯃꯤꯠ ꯁꯥꯍꯅ ꯄꯥꯔꯂꯤꯌꯥꯃꯦꯟꯠꯇ ꯊꯝꯈꯤꯕ ꯋꯥꯐꯝꯁꯤꯡꯒꯤ ꯃꯊꯛꯇ ꯃ꯭ꯌꯥꯟꯃꯥꯔꯗ ꯂꯩꯔꯤꯕ ꯀꯨꯀꯤꯁꯤꯡ, ꯍꯥꯏꯕꯗꯤ ꯀꯨꯀꯤ ꯅꯦꯁꯅꯦꯜ ꯑꯣꯔꯒꯅꯥꯏꯖꯦꯁꯟ, ꯀꯨꯀꯤ ꯅꯦꯁꯅꯦꯜ ꯑꯥꯔꯃꯤꯅ ꯌꯥꯝꯅꯃꯛ ꯀꯟꯅ ꯄꯦꯟꯗꯕ ꯐꯣꯡꯗꯣꯔꯛꯂꯤ꯫ ꯃ꯭ꯌꯥꯟꯃꯥꯔꯒꯤ ꯇꯃꯨ ꯗꯤꯁꯇ꯭ꯔꯤꯛꯇ ꯂꯩꯔꯤꯕ ꯀꯨꯀꯤꯁꯤꯡꯅ ꯂꯥꯟꯖꯦꯟꯅꯔꯛꯄ ꯃꯤꯇꯩꯁꯤꯡꯗ ꯍꯧꯖꯤꯛ ꯍꯧꯖꯤꯛꯃꯛ ꯆꯪꯖꯐꯝ ꯄꯤꯗꯨꯅ ꯑꯃꯗꯤ ꯃꯈꯣꯏꯒꯤ ꯃꯊꯧ ꯇꯥꯕ ꯈꯨꯗꯤꯡꯃꯛ ꯄꯤꯗꯨꯅ ꯊꯝꯂꯤ ꯍꯥꯏꯅꯁꯨ ꯃ꯭ꯌꯥꯟꯃꯥꯔꯗ ꯂꯩꯕ ꯀꯨꯀꯤ ꯒ꯭ꯔꯨꯞꯁꯤꯡꯅ ꯀ꯭ꯂꯦꯝ ꯇꯧꯔꯛꯂꯤ꯫ ꯄ꯭ꯔꯃꯥꯟ ꯑꯃꯠꯇ ꯌꯥꯎꯗꯅ ꯃꯅꯤꯄꯨꯔꯗ ꯊꯣꯛꯂꯤꯕ ꯍꯤꯡꯁꯥꯒꯤ ꯊꯧꯑꯣꯡꯁꯤꯡ ꯑꯁꯤ ꯀꯨꯀꯤ ꯗꯦꯃꯣꯀ꯭ꯔꯦꯇꯤꯛ ꯐ꯭ꯔꯟꯠ, KDFꯅ ꯊꯣꯛꯍꯟꯕꯅꯤ ꯍꯥꯏꯕ ꯋꯥꯐꯝ ꯑꯁꯤ ꯀꯩꯗꯧꯉꯩꯗ ꯌꯥꯕ ꯉꯝꯂꯣꯏꯁꯨ ꯍꯥꯏꯔꯛꯂꯤ꯫ 32ꯁꯨꯕ ꯃꯅꯤꯄꯨꯔꯤ ꯂꯣꯟꯒꯤ ꯅꯨꯃꯤꯠ, Manipuri Language Day, State Level Celebration Committeeꯅ ꯁꯤꯟꯗꯨꯅ ꯂꯥꯛꯂꯤꯕ ꯑꯣꯒꯁ 20 ꯏꯕꯣꯌꯥꯏꯃ ꯁꯨꯃꯥꯡ ꯂꯤꯂꯥ ꯁꯪꯂꯦꯟ, ꯄꯦꯂꯦꯁ ꯀꯝꯄꯥꯎꯟ, ꯏꯝꯐꯥꯜꯗ ꯄꯥꯡꯊꯣꯛꯂꯒꯅꯤ꯫ ꯊꯧꯔꯝ ꯑꯁꯤꯗ ꯂꯣꯡꯖꯝ ꯖꯌꯆꯟꯗ꯭ꯔ, ꯄ꯭ꯔꯦꯁꯤꯗꯦꯟꯠ, ꯃꯅꯤꯄꯨꯔꯤ ꯁꯥꯍꯤꯇ꯭ꯌ ꯄꯔꯤꯁꯗ, ꯏꯝꯐꯥꯜ, ꯍꯨꯏꯔꯦꯝ ꯕꯤꯍꯥꯔꯤ, President, The Cultural Forum, Manipur, Naoroibam Indramani, president, ꯅꯍꯥꯔꯣꯜ ꯁꯥꯍꯤꯇ꯭ꯌ ꯄ꯭ꯔꯦꯃꯤ ꯁꯃꯤꯇꯤ, Th. Gunachandra, life time president, Manipur State Sumang Lila Council, L. Surjakanta, chairman, Film Forum Manipur, ꯑꯃꯗꯤ ꯁꯌꯤꯗ ꯑꯍꯃꯗ, ꯄ꯭ꯔꯦꯁꯤꯗꯦꯟꯠ, ꯔꯥꯏꯇꯔꯁ ꯌꯨꯅꯤꯌꯟ ꯏꯝꯐꯥꯜꯅ ꯄ꯭ꯔꯦꯁꯤꯗꯤꯌꯝ ꯃꯦꯝꯕꯔꯁꯤꯡ ꯑꯣꯏꯅ ꯁꯔꯨꯛ ꯌꯥꯒꯅꯤ꯫ ꯃꯅꯤꯄꯨꯔꯤ ꯂꯣꯟꯒꯤ ꯅꯨꯃꯤꯠ ꯑꯁꯤꯒꯤ ꯃꯇꯥꯡꯗ ꯁꯝꯂꯞꯄ ꯋꯥꯐꯝ ꯑꯃ ꯂꯩꯍꯥꯎꯊꯥꯕꯝ ꯁꯔꯠꯆꯟꯗ꯭ꯔ, ꯀꯟꯚꯦꯅꯔ, ꯁꯦꯂꯦꯕ꯭ꯔꯦꯁꯟ ꯀꯃꯤꯇꯤꯅ ꯊꯝꯒꯅꯤꯁꯨ ꯍꯥꯏꯔꯤ꯫ ꯑꯔꯣꯏꯕꯗ ꯉꯁꯤꯒꯤ ꯇꯦꯟꯇꯛꯄ ꯃꯔꯨꯑꯣꯏꯕ ꯄꯥꯎ ꯈꯔ꯫ 15ꯁꯨꯕ ꯑꯁꯥꯝ ꯂꯦꯖꯤꯁꯂꯦꯇꯤꯚ ꯑꯦꯁꯦꯝꯕ꯭ꯂꯤꯒꯤ ꯑꯣꯇꯝ ꯁꯦꯁꯟ ꯆꯠꯂꯤꯕ ꯆꯍꯤ ꯑꯁꯤꯒꯤ ꯑꯣꯏꯅ ꯂꯥꯛꯂꯤꯕ ꯁꯦꯞꯇꯦꯝꯕꯔ 11ꯗ ꯐꯝꯂꯒꯅꯤ꯫ ꯑꯁꯥꯝꯒꯤ ꯕꯔꯥꯛ ꯇꯝꯄꯥꯛꯇ, ꯍꯥꯏꯕꯗꯤ ꯀꯁꯥꯔ ꯗꯤꯁꯇ꯭ꯔꯤꯛꯀꯤ BJP office ꯃꯅꯨꯡꯗ ꯅꯨꯄꯥ ꯑꯃ ꯁꯤꯗꯨꯅ ꯂꯩꯔꯝꯂꯦ꯫ ꯅꯦꯁꯅꯦꯜ ꯍꯥꯏꯋꯦ ꯅꯝꯕꯔ 37 ꯏꯝꯐꯥꯜ ꯁꯤꯜꯆꯔ ꯂꯝꯕꯤꯗ ꯌꯥꯝꯅ ꯆꯥꯎꯅ ꯂꯦꯟꯁ꯭ꯂꯥꯏꯗ ꯊꯣꯛꯄꯗꯒꯤ ꯂꯝꯕꯤ ꯇꯠꯇꯨꯅ ꯂꯩꯔꯨꯔꯦ꯫ ꯏꯝꯐꯥꯜꯗ ꯃꯌꯨꯝꯗꯒꯤ ꯊꯣꯛꯈꯤꯕꯗꯒꯤ ꯍꯜꯂꯛꯈꯤꯗ꯭ꯔꯕ ꯃꯍꯩꯔꯣꯏ ꯅꯨꯄꯥ ꯃꯆꯥ ꯑꯃꯒ ꯅꯨꯄꯤ ꯃꯆꯥ ꯑꯃꯒ ꯍꯤꯡꯅꯕꯨ ꯅꯠꯇ꯭ꯔꯒ ꯁꯤꯅꯕꯨ ꯑꯣꯏꯔꯕꯁꯨ ꯌꯨꯝꯒꯤ ꯃꯤꯑꯣꯏꯁꯤꯡꯅꯗꯤ ꯃꯈꯣꯏꯅ ꯍꯜꯂꯛꯄ ꯉꯁꯤꯁꯨ ꯑꯗꯨꯃꯛ ꯉꯥꯏꯗꯨꯅ ꯂꯩꯔꯤ꯫ ꯑꯗꯨꯕꯨ ꯃꯈꯣꯏꯕꯨ ꯐꯪꯅꯅꯕ ꯀꯔꯤꯒꯨꯝꯕ ꯊꯤꯕ ꯆꯪꯁꯤꯟꯕ ꯇꯥꯔꯕꯗꯤ ꯑꯆꯧꯕ ꯂꯥꯟꯖꯥꯎ ꯑꯃ ꯊꯣꯛꯀꯅꯤ ꯍꯥꯏꯅ ꯄꯨꯂꯤꯁꯅ ꯍꯥꯏꯔꯛꯂꯤ꯫ ꯏꯔꯥꯡꯅ ꯆꯥꯍꯠꯂꯕ ꯃꯅꯤꯄꯨꯔꯒꯤ ꯂꯝꯀꯥ ꯆꯨꯔꯆꯥꯟꯄꯨꯔꯗꯒꯤ ꯇ꯭ꯔꯥꯌꯦꯜꯒꯤ ꯑꯣꯏꯅ ꯍꯦꯂꯤꯀꯣꯞꯇꯔ ꯁꯔꯚꯤꯁ ꯉꯔꯥꯡ ꯑꯥꯏꯖꯣꯜꯒꯤ ꯃꯅꯥꯛ ꯅꯛꯅ ꯂꯦꯡꯄꯨꯏ ꯑꯦꯌꯔꯄꯣꯔꯠ, ꯃꯤꯖꯣꯔꯥꯝꯗ ꯑꯌꯨꯛꯀꯤ ꯄꯨꯡ 11ꯒ ꯃꯤꯅꯤꯠ 20ꯗ ꯊꯨꯡꯂꯈꯤ, ꯑꯗꯨꯒ ꯑꯌꯨꯛꯀꯤ ꯄꯨꯡ 10:30ꯗ ꯂꯝꯀꯥꯒꯤꯗꯃꯛ ꯂꯦꯡꯄꯨꯏ ꯑꯦꯌꯔꯄꯣꯔꯠꯇꯒꯤ ꯑꯃꯨꯛ ꯄꯥꯏꯈꯠꯈꯤ꯫ ꯑꯣꯒꯁ 21ꯗ ꯐꯝꯒꯗꯧꯔꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯁꯟꯗ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯇꯧꯔꯤꯕ ꯀꯨꯀꯤ MLA 10 ꯌꯥꯎꯗꯅꯕ ITLFꯅ ꯕꯣꯏꯀꯣꯠ ꯇꯧꯈ꯭ꯔꯦ꯫ ꯑꯥꯆꯤꯛꯀꯤ ꯑꯦꯗꯚꯥꯏꯖꯔ ꯑꯃꯁꯨꯡ ꯃꯦꯘꯥꯂꯌꯥ ꯁꯤꯚꯤꯜ ꯁꯔꯚꯤꯁꯦꯁ ꯑꯣꯐꯤꯁꯔ ꯂꯥꯚꯦꯟ Ch Marak Tura ꯚꯥꯏꯑꯣꯂꯦꯟꯁꯀ ꯃꯔꯤ ꯂꯩꯅꯅ ꯄꯨꯂꯤꯁꯅ ꯉꯔꯥꯡ ꯐꯥꯖꯤꯟꯈ꯭ꯔꯦ꯫ ꯑꯔꯨꯅꯥꯆꯜꯒꯤ ꯀꯔꯥꯇꯦ ꯁꯥꯟꯅꯔꯣꯏ ꯚꯦꯂꯣꯅꯤꯀꯥ ꯄꯥꯗꯨꯡꯅ 17ꯁꯨꯕ All India Independence Karate Championship ꯏꯪ 2023ꯗ ꯒꯣꯜ ꯂꯧꯈ꯭ꯔꯦ꯫ ꯃꯨꯝꯕꯥꯏꯒꯤ ꯁꯤꯌꯣꯟ ꯔꯦꯜꯋꯦ ꯁ꯭ꯇꯦꯁꯟꯗ ꯈꯠꯅ ꯆꯩꯅꯕ ꯊꯣꯛꯄꯗꯒꯤ ꯆꯍꯤ 26 ꯁꯨꯔꯕꯤ ꯅꯨꯄꯤ ꯑꯃ ꯔꯦꯜꯋꯦ ꯄ꯭ꯂꯦꯠꯐꯣꯔꯝ ꯑꯃꯗ ꯑꯃꯁꯨꯡ ꯑꯆꯦꯟꯕ ꯇ꯭ꯔꯦꯟꯒꯤ ꯃꯔꯛꯇ ꯇꯥꯁꯤꯟꯈꯤꯕꯗꯒꯤ ꯇ꯭ꯔꯦꯟꯅ ꯇꯛꯈꯥꯏꯈ꯭ꯔꯦ꯫ ꯊꯧꯗꯣꯛ ꯑꯁꯤ CCTVꯗ ꯅꯝꯍꯧꯈꯤ꯫ ꯉꯔꯥꯡ ꯑꯣꯒꯁ 17 ꯃꯅꯤꯄꯨꯔ ꯏꯁꯨꯒꯤ ꯃꯇꯥꯡꯗ ꯗꯦꯜꯍꯤ ꯑꯦꯁꯦꯝꯕ꯭ꯂꯤꯗ ꯈꯟꯅ ꯅꯩꯅꯈꯤꯕꯒꯤ ꯃꯥꯌꯣꯛꯇ ꯄ꯭ꯔꯣꯇꯦꯁ ꯇꯧꯕꯒꯤꯗꯃꯛ BJP MLA ꯃꯔꯤ ꯗꯦꯜꯍꯤ ꯑꯦꯁꯦꯝꯕ꯭ꯂꯤꯒꯤ ꯃꯄꯥꯟꯗ ꯃꯥꯔꯁꯦꯜꯅ ꯄꯨꯊꯣꯛꯈꯤ꯫ ꯑꯃꯗꯤ ꯉꯔꯥꯡ ꯁꯒꯣꯜꯁꯦꯜ ꯅꯨꯃꯤꯠ ꯅꯥꯒꯄꯨꯔꯗꯒꯤ ꯄꯨꯅꯦ ꯇꯝꯅ ꯄꯥꯏꯒꯗꯕ ꯏꯟꯗꯤꯒꯣ ꯐ꯭ꯂꯥꯏꯠ ꯑꯃꯒꯤ ꯄꯥꯏꯂꯣꯠ ꯕꯣꯔꯗꯤꯡ ꯒꯦꯠꯇ ꯈꯪꯍꯧꯗꯅ ꯋꯥꯟꯊꯔꯛꯄꯗꯒꯤ ꯈꯨꯗꯛꯇ ꯍꯣꯁꯄꯤꯇꯥꯜ ꯄꯨꯈꯠꯈꯤ, ꯑꯗꯨꯕꯨ ꯃꯍꯥꯛ ꯀꯟꯕ ꯉꯝꯗꯅ ꯍꯣꯁꯄꯤꯇꯥꯜ ꯄꯨꯔꯛꯄꯒꯤ ꯂꯝꯕꯤꯗ ꯂꯩꯈꯤꯗꯦ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯇꯥꯕꯤꯔꯤꯕꯁꯤꯡꯕꯨ ꯑꯃꯨꯛꯀꯁꯨ ꯍꯟꯅ ꯈꯨꯔꯨꯝꯖꯔꯤ꯫